ꯁꯤꯁꯦ ꯀꯨꯀꯔꯁꯦ ꯀꯌꯥꯝ ꯆꯟꯒꯦ ꯌꯦꯡꯒꯦ꯫ ꯍꯣꯔꯦꯟ ꯃꯥꯏ ꯒ꯭ꯔꯦꯚꯤꯁꯨ ꯈꯔ ꯂꯥꯛꯀꯅꯤꯅ꯫ ꯑꯅꯤꯔꯛꯇ ꯌꯥꯕ꯭ꯔꯥ ꯅꯠꯇ꯭ꯔꯒ ꯑꯍꯨꯝꯂꯛ ꯊꯣꯛꯀꯗ꯭ꯔꯥ ꯌꯦꯡꯒꯦ꯫ ꯑꯅꯤꯔꯛꯇ ꯌꯥꯔꯗꯤ ꯐꯔꯦ꯫ ꯄꯤꯛ ꯊꯜꯂꯦ꯫ ꯅꯪ ꯂꯥꯛꯀꯅꯨ꯫ ꯑꯗꯨꯒꯤꯅꯦ꯫ ꯑꯗꯣ ꯁꯦꯝꯃꯤꯉꯦ꯫ ꯁꯤꯁꯦ ꯖꯤꯔꯥ ꯔꯥꯏꯁ ꯑꯣꯏꯅ ꯇꯧꯒꯦꯅ ꯇꯧꯔꯤꯅꯦꯕꯀꯣ꯫ ꯂꯣꯏꯔꯦ꯫ ꯁꯤꯁꯦ ꯖꯤꯔꯥ꯫ ꯖꯤꯔꯥꯁꯦ ꯀꯩꯅꯣ ꯇꯧꯔꯦ ꯌꯦꯡꯉꯣ꯫ ꯃꯇꯔ ꯄꯅꯤꯔꯒꯤ ꯒ꯭ꯔꯦꯚꯤꯅꯤ꯫ ꯍꯥꯎꯒꯗ꯭ꯔꯥ ꯌꯦꯡꯉꯣ꯫ ꯄꯅꯤꯔ ꯂꯩꯔꯦ꯫ ꯁꯪꯒꯣꯝꯁꯤꯅ ꯃꯍꯤ ꯍꯥꯞꯄꯅꯤ꯫ ꯖꯣꯠ ꯂꯥꯎꯅ ꯇꯥꯗꯣꯏ ꯇꯧꯋꯦ꯫ ꯑꯣ, ꯏꯁꯣꯔ ꯏꯕꯨꯡꯉꯣ ꯍꯥꯎꯍꯟꯕꯤꯌꯨ꯫ ꯃꯇꯧꯗꯤ ꯌꯥꯝ ꯃꯥꯜꯂꯤꯌꯦ꯫ ꯁꯤꯗꯩꯁꯤꯒ ꯁꯪꯒꯣꯝ ꯈꯔ ꯍꯥꯞꯄꯅꯤ ꯃꯌꯥꯝꯗꯣ꯫ ꯃꯌꯥꯝ ꯍꯧꯖꯤꯛꯁꯨ ꯆꯥꯛ ꯆꯥꯗ꯭ꯔꯤꯌꯦ, ꯁꯟꯗꯥ ꯇꯥꯔꯦ ꯃꯌꯥꯝ꯫ ꯑꯗꯣ ꯉꯁꯤꯒꯤ ꯊꯕꯛꯁꯦ ꯂꯣꯏꯅ ꯂꯣꯏꯔꯒ ꯀꯩ ꯋꯥꯠꯂꯤ ꯍꯥꯏꯕꯗꯅꯦ, ꯍꯥꯏꯗꯤ ꯉꯁꯤꯒꯤꯁꯤꯗꯤ ꯌꯥꯝꯅꯗꯤ ꯕꯣꯔ ꯑꯣꯏꯍꯜꯂꯔꯣꯏꯕꯀꯣ꯫ ꯑꯗꯣ ꯃꯌꯥꯝ ꯍꯧꯖꯤꯛꯁꯨ ꯆꯥꯛ ꯆꯥꯗ꯭ꯔꯤꯌꯦ, ꯁꯟꯗꯥ ꯇꯥꯔꯦ꯫ ꯑꯩꯁꯦ ꯁꯨꯃꯥꯏꯅ ꯆꯥꯗꯕ ꯍꯧꯔꯒ ꯑꯗꯨꯝ ꯆꯥꯗ ꯁꯣꯏꯕ ꯆꯠꯇꯣꯔꯦ꯫ ꯍꯦꯜꯂꯣ ꯏꯆꯤꯟ ꯏꯅꯥꯎ ꯃꯌꯥꯝ, welcome back to my channel. ꯏꯆꯤꯟ ꯏꯅꯥꯎ ꯃꯌꯥꯝ, ꯀꯃꯥꯏ ꯀꯃꯥꯏꯅ ꯇꯧꯅꯔꯤꯒꯦ? ꯃꯌꯥꯝ, ꯉꯁꯤꯒꯤ ꯅꯨꯃꯤꯠꯁꯤꯗꯤ ꯈꯤꯇꯪ ꯑꯩꯒꯤ ꯕ꯭ꯂꯣꯒꯁꯦ ꯔꯤꯐ꯭ꯔꯦꯁ ꯑꯣꯏꯕ ꯕ꯭ꯂꯣꯒ ꯑꯣꯏꯅ ꯑꯣꯏꯔꯦ꯫ ꯃꯔꯝꯗꯤ ꯉꯁꯤꯁꯦ ꯏꯆꯥꯅꯤꯄꯥꯒꯤ 10th ꯕꯥꯔꯗꯦꯅꯤ꯫ ꯉꯁꯤꯁꯦ ꯏꯆꯥꯅꯤꯄꯥ ꯆꯍꯤ 10 ꯃꯄꯨꯡ ꯐꯥꯔꯦꯕꯀꯣ, ꯑꯆꯧꯕꯁꯦ꯫ ꯑꯗꯨꯏꯗꯨꯅ ꯉꯁꯤꯁꯦ ꯃꯥꯒꯤ ꯕꯥꯔꯗꯦ ꯃꯆꯥ ꯑꯃ ꯑꯩꯅ ꯄꯤꯛꯇꯛꯅ ꯇꯧꯒꯦꯅ ꯇꯧꯋꯦꯕꯀꯣ꯫ ꯑꯗꯣ ꯃꯥꯒꯤ ꯄꯤꯛꯇꯛꯅ ꯇꯧꯕꯁꯦ ꯑꯩꯒꯤ ꯍꯁꯕꯦꯟꯒꯤ ꯃꯥꯒꯤ ꯐ꯭ꯔꯦꯟ ꯁꯥꯔꯀꯜꯗꯒꯤ ꯃꯥꯒꯤ ꯀꯂꯤꯛ ꯐꯦꯃꯤꯂꯤ ꯃꯔꯤ ꯃꯉꯥꯈꯛ ꯂꯥꯛꯀꯅꯦꯕꯀꯣ꯫ ꯑꯗꯨꯃꯥꯏꯅ ꯇꯧꯔꯒ ꯑꯩꯈꯣꯏ ꯕꯥꯔꯗꯦꯁꯦ ꯌꯨꯝꯗ ꯑꯣꯏꯅ ꯑꯗꯨꯝ ꯁꯦꯂꯦꯕ꯭ꯔꯦꯠ ꯇꯧꯒꯦ꯫ ꯑꯉꯥꯡꯁꯦ ꯑꯗꯨꯝ ꯍꯥꯏꯗꯤ ꯃꯥꯅ ꯍꯟꯗꯛꯀ ꯃꯁꯥꯒ ꯉꯝꯃꯨꯗꯕꯗꯣ, ꯑꯗꯨꯒ ꯅꯨꯡꯉꯥꯏꯇꯦ ꯑꯩꯁꯨꯀꯣ꯫ ꯑꯗꯩ ꯆꯍꯤ 10ꯁꯨ ꯃꯄꯨꯡ ꯐꯥꯔꯦ, ꯑꯗꯨꯗꯨꯅ ꯑꯩ ꯇꯧꯒꯦꯅ ꯇꯧꯔꯦ꯫ ꯑꯗꯣ ꯑꯩ ꯏꯇꯣꯝꯇ ꯍꯧꯖꯤꯛ ꯊꯣꯡꯒꯦꯅ ꯇꯧꯔꯦꯕꯀꯣ꯫ ꯍꯥꯏꯗꯤ ꯊꯣꯡꯕ ꯈꯣꯠꯄꯗꯤ ꯏꯇꯣꯝꯇ ꯊꯣꯡꯗꯣꯏꯅꯦ꯫ ꯑꯗꯣ ꯑꯩ ꯇꯞ ꯇꯞꯅ ꯇꯧꯕ ꯍꯧꯒꯠꯂꯦ꯫ ꯍꯧꯖꯤꯛꯁꯦ ꯄꯨꯡ 11ꯃꯨꯛ ꯇꯥꯔꯦꯕꯀꯣ꯫ ꯁꯤꯒ ꯑꯩꯒꯤ ꯆꯥꯛꯈꯨꯝꯁꯦ ꯍꯧꯖꯤꯛ ꯈꯔ ꯆꯥꯏꯀꯣ ꯃꯌꯥꯝ, ꯅꯣꯛꯄ ꯌꯥꯗꯦ꯫ ꯑꯩ ꯁꯤ ꯍꯥꯟꯅ ꯒꯥꯖꯔ ꯍꯜꯋꯥꯁꯦ, ꯒꯥꯖꯔ ꯍꯜꯋꯥ ꯑꯃ ꯇꯧꯅꯦꯅ ꯇꯧꯔꯤꯗꯣ, ꯒꯥꯖꯔꯁꯦ ꯑꯩꯅ ꯈꯔ ꯁꯣꯔꯠ ꯑꯣꯏꯅꯕ ꯍꯥꯏꯅ ꯑꯩꯈꯣꯏꯒꯤ ꯁꯨꯃꯥꯏꯅ ꯐꯨꯠꯂꯒ ꯑꯣꯏꯅ ꯑꯩꯅ ꯇꯧꯔꯒ ꯇꯧꯔꯅꯦꯕꯀꯣ꯫ ꯌꯥꯡꯅꯕ ꯍꯤꯡꯅ ꯇꯧꯔꯣꯏ꯫ ꯁꯤꯒ ꯂꯩꯔꯦ ꯁꯤ ꯆꯅꯥ ꯇꯪꯈꯥꯏ ꯊꯣꯡꯗ꯭ꯔꯤ꯫ ꯁꯤꯒꯩꯁꯤꯒ ꯁꯤ ꯁꯣꯂꯦ ꯂꯩꯕꯀꯣ, ꯆꯅꯥ ꯑꯆꯧꯕꯤꯗꯣ ꯁꯤ ꯊꯣꯡꯗꯣꯏꯅꯤ꯫ ꯑꯗꯨꯒ ꯑꯗꯨꯒ ꯑꯃꯅ ꯄꯅꯤꯔ ꯊꯣꯡꯒꯅꯦꯕꯀꯣ, ꯑꯗꯨꯒ ꯄꯨꯔꯤ ꯈꯔꯒ ꯍꯧꯔꯒ ꯑꯗꯨꯃꯥꯏꯅ ꯇꯧꯅꯤ꯫ ꯑꯗꯣ ꯃꯌꯥꯝ, ꯑꯩ ꯑꯗꯨꯝ ꯇꯞ ꯇꯞꯅ ꯑꯩꯒꯤ ꯑꯉꯝꯕꯗꯣ ꯍꯥꯞꯆꯔꯛꯀꯦꯕꯀꯣ, ꯍꯥꯏꯗꯤ ꯑꯩ ꯑꯗꯨꯝ ꯃꯦꯃꯣꯔꯤ ꯑꯣꯏꯅꯕ ꯑꯩꯅ ꯑꯩ ꯑꯗꯨꯝ ꯍꯥꯞꯀꯦꯅ ꯇꯧꯋꯦꯕꯀꯣ ꯕ꯭ꯂꯣꯒꯁꯦ, ꯃꯌꯥꯝꯅ ꯌꯦꯡꯕꯤꯌꯨ꯫ ꯃꯌꯥꯝ, ꯆꯥꯛ ꯊꯣꯡꯕ ꯁ꯭ꯇꯥꯔꯠ ꯇꯧꯈꯠꯂꯦ꯫ ꯑꯍꯥꯟꯕꯃꯛꯇꯗ ꯑꯩꯅ ꯁꯣꯂꯦ ꯀꯥꯞꯄꯤꯅꯦ꯫ ꯑꯗꯣ ꯑꯩꯒꯤ ꯄꯣꯠꯁꯤꯡꯁꯦ ꯏꯁꯥ ꯃꯦꯅꯦꯖ ꯇꯧꯗꯅ ꯑꯩꯒꯤ ꯄꯣꯠ ꯊꯣꯡꯅꯕ ꯀꯣꯟꯁꯤꯕꯨꯗꯤ ꯏꯃꯥꯟꯅꯕꯤꯗꯒꯤ ꯂꯧꯔꯒ ꯑꯩꯉꯣꯟꯗ ꯄꯇꯤꯂꯥꯒꯨꯝꯕ ꯀꯔꯥꯏ ꯑꯆꯧꯕꯒꯨꯝꯕꯨꯗꯤ ꯄꯨꯔꯛꯑꯦꯕꯀꯣ꯫ ꯑꯗꯨꯒ ꯒ꯭ꯌꯥꯁꯁꯤꯗꯤ ꯑꯩꯈꯣꯏ ꯅꯨꯡꯇꯤꯒꯤ ꯗꯦꯂꯤ ꯁꯤꯖꯤꯟꯅꯕ, ꯔꯦꯒꯨꯂꯔ ꯁꯤꯖꯤꯟꯅꯕ ꯒ꯭ꯌꯥꯁꯅꯤꯅ ꯄꯣꯠꯇꯨꯅ ꯆꯥꯎꯔꯁꯨ ꯆꯥꯎꯅ ꯑꯃꯨꯛꯇꯪꯗ ꯊꯥꯡꯒꯠꯄ ꯌꯥꯗꯦꯕꯀꯣ꯫ ꯑꯗꯨꯗꯨꯅ ꯑꯩꯁꯦ ꯁꯣꯂꯦꯁꯤꯁꯨ ꯑꯅꯤꯔꯛ ꯊꯣꯛꯅ ꯊꯣꯡꯗꯣꯏꯅꯤ꯫ ꯑꯗꯨꯗꯨꯒꯤ ꯒ꯭ꯔꯦꯚꯤꯒꯤ ꯇꯛꯏꯅꯤ, ꯑꯗꯨꯒ ꯀꯩꯅꯣꯒꯤꯁꯨ, ꯄꯅꯤꯔꯒꯤꯁꯨꯅꯦꯕꯀꯣ꯫ ꯑꯗꯨꯗꯨꯅ ꯑꯩꯁꯦ ꯍꯥꯏꯗꯤ ꯄꯣꯠꯁꯦ ꯈꯨꯠꯁꯦ ꯈꯤꯇꯪ ꯀꯣꯏꯊꯣꯛꯑꯦ ꯍꯥꯏꯇꯥꯔꯦ꯫ ꯌꯨꯝꯒꯨꯝꯕꯗ ꯑꯣꯏꯔꯗꯤ ꯑꯩꯈꯣꯏꯒꯤ ꯄꯣꯠꯇꯣ ꯑꯆꯧ ꯑꯆꯧꯕ, ꯑꯗꯩꯗꯤ ꯃꯥꯒꯤ ꯆꯨꯜꯍꯥꯗꯨꯒ ꯆꯥꯟꯅꯅ ꯂꯩꯕ ꯇꯥꯔꯗꯤ ꯄꯣꯠꯁꯦ ꯉꯥꯏꯍꯥꯛꯇꯪꯗ ꯌꯥꯡꯅ ꯂꯣꯏꯖꯒꯗꯕꯅꯦꯕꯀꯣ꯫ ꯑꯗꯨꯗꯨꯅ ꯑꯩ ꯇꯞ ꯇꯞꯅ ꯏꯇꯣꯝꯇ ꯒ꯭ꯌꯥꯟ ꯇꯥꯅ ꯀꯃꯥꯏꯅ ꯇꯧꯔꯒ ꯑꯍꯥꯟ ꯑꯍꯥꯟꯕ ꯇꯧꯕꯅ ꯐꯅꯤ ꯍꯥꯏꯅ ꯇꯧꯈꯠꯂꯦ꯫ ꯑꯍꯥꯟꯕꯗ ꯁꯣꯂꯦꯁꯦ ꯍꯥꯟꯅ ꯊꯣꯡꯗꯣꯛꯑꯒꯦꯅ, ꯍꯥꯏꯗꯤ ꯈꯤꯔꯒꯨꯝꯕ ꯄꯣꯠꯁꯤꯅ ꯑꯃꯨꯛ ꯍꯥꯏꯗꯤ ꯉꯟꯇꯥꯅ ꯃꯥꯅ ꯐꯥꯔꯁꯇ ꯊꯣꯡꯗꯣꯛꯄ ꯇꯥꯔꯗꯤ ꯍꯣꯔꯦꯟ ꯊꯟꯗꯥꯗꯣ ꯏꯪꯉꯅꯦꯅꯅꯦ꯫ ꯍꯣꯏꯕ, ꯁꯤꯁꯦ ꯀꯨꯀꯔꯁꯦ ꯀꯌꯥꯝ ꯆꯟꯒꯦ ꯌꯦꯡꯒꯦ꯫ ꯍꯣꯔꯦꯟ ꯃꯥꯏ ꯒ꯭ꯔꯦꯚꯤꯁꯨ ꯈꯔ ꯂꯥꯛꯀꯅꯤꯅ꯫ ꯑꯅꯤꯔꯛꯇ ꯌꯥꯕ꯭ꯔꯥ ꯅꯠꯇ꯭ꯔꯒ ꯑꯍꯨꯝꯂꯛ ꯊꯣꯛꯀꯗ꯭ꯔꯥ ꯌꯦꯡꯒꯦ꯫ ꯑꯅꯤꯔꯛꯇ ꯌꯥꯔꯗꯤ ꯐꯔꯦ꯫ ꯄꯤꯛ ꯊꯜꯂꯦ꯫ ꯁꯤ ꯌꯥꯔꯅꯤ꯫ ꯌꯥꯔꯅꯤ ꯑꯅꯤꯔꯛꯇ꯫ ꯁꯤꯁꯦ ꯃꯥ ꯀꯨꯀꯔ ꯊꯥꯡꯒꯠꯈꯤꯗ꯭ꯔꯣ ꯃꯤ? ꯊꯦꯡꯉꯦꯅꯦ꯫ ꯃꯥ ꯊꯦꯡꯉꯦ ꯌꯥꯝ꯫ ꯃꯥꯏ ꯕꯥꯔꯗꯦꯒꯤ, ꯅꯍꯥꯟꯒꯤ ꯕꯥꯔꯗꯦꯗꯨꯗꯤ ꯑꯩꯒꯤ ꯊꯥꯡꯒꯠꯇꯦ꯫ ꯊꯥꯡꯒꯠꯍꯧꯗꯔꯦ ꯅꯠꯇ꯭ꯔꯥ? ꯍꯟꯗꯛꯀꯤ ꯕꯥꯔꯗꯦꯗ ꯊꯥꯡꯒꯠꯂꯤꯅꯤ꯫ ꯃꯃꯥ꯫ ꯊꯨꯡꯉꯔꯦ ꯃꯌꯥꯝ꯫ ꯁꯤꯗꯅ ꯑꯃꯨꯛ ꯄꯣꯠ ꯈꯔ ꯊꯨꯡꯉꯔꯦ꯫ ꯁꯤꯁꯤꯅ ꯀꯦꯟꯇꯤꯟꯗꯒꯤ, ꯀꯦꯟꯇꯤꯟ ꯍꯥꯡꯉꯤꯉꯩꯗ ꯃꯇꯥ ꯆꯥꯔꯦꯅ ꯍꯧꯕꯅꯦꯕꯀꯣ꯫ ꯁꯦ ꯕꯥꯁꯃꯇꯤꯅꯤ, ꯁꯤ ꯊꯣꯡꯅꯕ ꯑꯇꯥꯁꯨ ꯄꯨꯔ ꯂꯥꯛꯑꯦ, ꯑꯗꯨꯒ ꯁꯦ ꯑꯆꯥꯔꯁꯨ ꯄꯨꯔ ꯂꯥꯛꯑꯦ꯫ ꯁꯤꯅ ꯑꯃꯨꯛ ꯀꯦꯟꯇꯤꯟꯗꯒꯤ ꯄꯣꯠ ꯈꯔꯅꯤ꯫ ꯁꯤ ꯕꯥꯁꯃꯇꯤ ꯐꯪꯉꯦ, ꯃꯇꯥ ꯆꯥꯔꯦ꯫ ꯊꯨꯝꯁꯤ ꯃꯊꯧ ꯇꯥꯕꯀꯣ, ꯑꯗꯣ ꯁꯤ ꯃꯔꯣꯏꯁꯤꯁꯨ ꯄꯨꯔꯛꯑꯦ꯫ ꯑꯗꯣ ꯌꯦꯟ ꯊꯣꯡꯗꯦꯍꯦ ꯉꯁꯤ, ꯃꯤ ꯚꯦꯖꯤꯇꯦꯔꯤꯌꯥꯟ ꯃꯤ ꯉꯥꯛꯇꯅꯤ ꯂꯥꯛꯇꯣꯏꯗꯣ꯫ ꯍꯥꯎ꯫ ꯁꯤꯒꯤ ꯆꯅꯥꯁꯦ ꯊꯣꯡꯉ ꯂꯣꯏꯔꯦ꯫ ꯁꯤꯗꯩꯁꯤꯗꯅ ꯁꯤꯅꯦꯕ꯫ ꯇꯣ, ꯃꯨꯟꯗꯤ ꯃꯨꯜꯂꯦ꯫ ꯅꯪꯒꯤ ꯇꯦꯁ ꯇꯧꯅꯕ ꯍꯥꯏꯅ ꯈꯤꯇꯪ ꯈꯥꯏꯗꯣꯛ ꯊꯝꯃꯦ꯫ ꯍꯟꯗꯛ ꯑꯅꯤꯔꯛ ꯀꯥꯝꯃ ꯌꯥꯔꯅꯤꯅ꯫ ꯑꯃꯈꯛꯀ ꯁꯤꯅ ꯆꯥꯛ ꯑꯩꯈꯣꯏꯒꯤ ꯁꯤ ꯆꯅꯥꯁꯦ ꯑꯝꯇ ꯆꯥꯝꯍꯧꯔꯒꯦ, ꯑꯗꯨꯒ ꯁꯤꯟꯗꯣꯛꯅꯕ, ꯑꯗꯨꯒ ꯀꯩꯅꯣꯁꯦ, ꯁꯪꯒꯣꯝꯁꯦ ꯂꯣꯜꯂꯁꯦꯕ꯫ ꯑꯩꯈꯣꯏ ꯁꯤꯗ ꯂꯩꯔꯦ ꯇꯦꯡꯀꯣꯠꯇ꯫ ꯑꯗꯨꯝ ꯊꯛꯆꯜꯂꯣꯕ꯫ ꯀꯩꯗꯧꯔꯦ? ꯌꯥꯔꯕ? ꯃꯊꯪꯗ ꯀꯝ ꯑꯣꯏꯅ ꯊꯥꯛꯑ ꯂꯣꯏꯔꯦ꯫ ꯅꯠꯇ꯭ꯔꯣ? ꯃꯣꯏ ꯈꯤꯇꯪ ꯁꯥꯏꯗ ꯊꯣꯛꯈꯣꯀꯣ꯫ ꯍꯥꯏꯐꯦꯠꯇꯪ ꯊꯣꯛꯑꯣ ꯇꯧ, ꯑꯩꯉꯣꯟꯗ ꯃꯌꯥꯝ ꯆꯪꯉꯦ꯫ ꯀꯨꯀꯔ ꯃꯅꯨꯡꯗ ꯊꯝꯗꯣꯛꯑꯣ꯫ ꯌꯥꯔꯕ ꯁꯦ? ꯌꯥꯔꯕ ꯁꯦ? ꯇꯤꯜꯍꯧꯗꯣ ꯈꯤꯇꯪ ꯁꯤꯗ ꯂꯩ꯫ ꯑꯩ ꯃꯤꯛꯁꯔ ꯇꯧꯗꯣꯏꯔꯣ? ꯀꯥꯏꯅꯣ? ꯁꯤ ꯃꯤꯛꯁꯔꯁꯦ꯫ ꯃꯤꯛꯁꯔ ꯅꯠꯇꯦꯅꯦ ꯁꯦ꯫ ꯁꯤ ꯁꯣꯂꯦ ꯊꯣꯡꯕꯩꯅꯤ꯫ ꯁꯣꯂꯦꯁꯤꯒ ꯊꯣꯡꯉ ꯂꯣꯏꯔꯦ, ꯑꯃ ꯋꯥꯠꯂꯤ꯫ ꯍꯥꯏꯗꯤ ꯁꯦ, ꯁꯥꯏꯅ ꯒ꯭ꯔꯥꯏꯟꯗꯔꯗ ꯁꯥꯏꯅ ꯃꯤꯛꯁꯔ ꯇꯧꯗꯣꯏꯔꯣ? ꯍꯣꯏ, ꯍꯣꯏ, ꯍꯣꯏ꯫ ꯒ꯭ꯔꯥꯏꯟꯗꯔꯗ ꯒ꯭ꯔꯥꯏꯟ ꯇꯧꯗꯣꯏꯅꯤ꯫ ꯁꯤꯁꯨ ꯋꯥꯅꯤ꯫ ꯁꯤꯁꯤꯅ ꯐ꯭ꯂꯤꯞꯀꯥꯔꯠꯇꯒꯤ ꯑꯩꯅ ꯑꯣꯔꯗꯔ ꯇꯧꯕꯅꯦꯕꯀꯣ꯫ ꯑꯗꯨ ꯀꯃꯥꯏꯅ ꯇꯧ, ꯐꯖꯗꯣꯏꯔꯥ ꯐꯖꯗꯣꯏꯔꯥ? ꯋꯥꯏꯠ ꯀꯂꯔꯒꯤ ꯑꯣꯏꯅꯤ ꯄꯔꯗꯥꯁꯦ꯫ ꯐꯖꯒꯗ꯭ꯔꯥ ꯁꯤꯕꯣ? ꯎꯕꯗꯅ ꯐꯖꯔꯤꯕ, ꯁꯤꯗꯅ ꯐꯖꯔꯣꯏꯗ꯭ꯔꯥ ꯇꯧꯔꯤ ꯂꯤꯂꯥꯁꯤꯕꯣ? ꯀꯔꯤ ꯁꯦꯒꯥꯏꯗꯣꯏꯅꯣ? ꯏꯆꯥ ꯀꯣꯟ ꯂꯥꯛꯑꯗꯤ ꯌꯥꯔꯣꯏꯗꯣꯏꯅꯤ꯫ 1 month, 2 month, 3 month, 4 month꯫ ꯁꯤꯅ ꯃꯟꯠꯀꯤꯅꯤ꯫ ꯑꯁꯤꯁꯦ ꯑꯩꯅ ꯐꯖꯅ ꯌꯦꯡꯍꯧꯗ꯭ꯔꯦꯕ꯫ ꯁꯤꯒꯤꯁꯦ ꯐꯖꯅ ꯌꯦꯡꯍꯧꯗ꯭ꯔꯦ꯫ ꯑꯗꯣ ꯃꯅꯝꯁꯤꯁꯨ, ꯕꯂꯨꯟ ꯀꯥꯡꯅꯕ ꯍꯥꯞꯄ꯫ ꯊꯕꯛ ꯃꯌꯥꯝ ꯋꯥꯠꯂꯤ꯫ ꯊꯕꯛꯁꯦ ꯈꯤꯔ ꯍꯧꯔꯤꯕꯀꯣ ꯑꯥꯗ꯫ ꯑꯁꯤ ꯈꯤꯔ ꯍꯧꯔꯤ꯫ ꯑꯗꯣ ꯁꯤꯈꯩꯁꯤꯒ ꯁꯤ ꯄꯅꯤꯔ ꯇꯛꯀꯗꯕ ꯋꯥꯠꯂꯤ꯫ ꯁꯤ ꯄꯅꯤꯔꯁꯦ ꯇꯛꯑꯒ ꯄꯅꯤꯔ ꯊꯣꯡꯗꯣꯏꯅꯤ꯫ ꯑꯗꯩꯗꯤ ꯍꯧꯖꯤꯛ ꯍꯋꯥꯏ, ꯁꯤꯒ ꯍꯋꯥꯏ ꯂꯩꯕꯀꯣ꯫ ꯁꯤ ꯍꯋꯥꯏ ꯆꯅꯥ ꯇꯪꯈꯥꯏꯁꯦ ꯊꯣꯡꯗꯣꯏꯅꯤ꯫ ꯄꯅꯤꯔ ꯊꯣꯡꯒꯗꯕ ꯋꯥꯠꯂꯤ꯫ ꯋꯥꯕꯅ ꯂꯣꯏꯔꯦ ꯑꯌꯨꯛꯇꯒꯤꯅꯤꯀꯣ꯫ ꯍꯧꯖꯤꯛ ꯄꯨꯡ 2, 2:30 ꯇꯥꯁꯜꯂꯛꯑꯦ꯫ ꯃꯤꯅ ꯑꯩꯈꯣꯏꯅ ꯄꯨꯡ 7, 7:30ꯗ ꯂꯥꯛꯅꯕ ꯍꯥꯏꯅ ꯍꯥꯏꯅꯦꯕꯀꯣ꯫ ꯁꯤ ꯆꯦꯡꯒꯤꯗꯨꯅꯤ꯫ ꯑꯗꯣ ꯄꯨꯡ 7, 7:30ꯗ ꯂꯥꯛꯑꯒ 8ꯗ ꯀꯛꯅꯕ ꯍꯥꯏꯅ ꯑꯩꯅ ꯍꯥꯏꯅꯦꯕ꯫ ꯑꯗꯣ ꯈꯪꯗꯦ꯫ ꯑꯗꯣ ꯃꯤꯁꯦ, ꯃꯤꯗꯤ ꯌꯥꯝꯕ ꯃꯥꯟꯗꯕ꯫ ꯑꯗꯣ ꯌꯥꯝꯕ ꯃꯥꯟꯗ꯭ꯔꯒꯁꯨ ꯃꯤ ꯑꯉꯥꯡ ꯑꯅꯤ ꯑꯅꯤ, ꯑꯍꯨꯝ ꯑꯍꯨꯝꯅꯦꯕ, ꯃꯣꯏ ꯐꯦꯃꯤꯂꯤ ꯑꯃꯃꯝꯗ ꯍꯁꯕꯦꯟ ꯋꯥꯏꯐ ꯇꯧꯔꯒ ꯑꯗꯨꯝ ꯌꯥꯝꯗꯣꯏꯅꯦꯕ꯫ ꯑꯉꯥꯡꯁꯤꯡꯗꯨꯅ ꯃꯤꯗꯤ ꯑꯆꯧꯕꯗꯤ ꯃꯥꯟꯗꯕ, ꯑꯗꯨꯒ ꯃꯁꯤꯡꯗꯤ ꯆꯞ ꯃꯥꯟꯅꯕꯅꯤꯅ ꯑꯗꯨꯝ ꯌꯥꯝꯗꯣꯏꯅꯦꯕ꯫ ꯑꯗꯨꯅ ꯋꯥꯕꯅꯁꯨ ꯂꯣꯏꯔꯦ꯫ ꯁꯤꯒ ꯑꯩꯒꯤ ꯀꯩꯅꯣꯁꯦ, ꯈꯤꯔꯁꯦ ꯁꯤꯗ ꯍꯧꯔꯦ꯫ ꯑꯗꯨꯒ ꯁꯤꯁꯦ ꯀꯩꯅꯣ ꯍꯥꯞꯆꯤꯜꯂꯒꯦ, ꯘꯤ ꯀꯩꯀꯥ ꯈꯛꯇꯪ ꯍꯥꯞꯆꯤꯜꯂꯒꯦ꯫ ꯘꯤ ꯍꯥꯞꯄꯦ ꯃꯌꯥꯝ꯫ ꯆꯥꯃꯁ 3ꯒ ꯍꯥꯞꯈ꯭ꯔꯦꯕꯀꯣ꯫ ꯌꯥꯔꯅꯤ꯫ ꯁꯤꯁꯤꯃꯗꯤ ꯀꯥꯏꯔꯣꯏꯗꯣꯔꯤꯕ꯫ ꯀꯥꯏꯔꯣꯏꯗꯣꯔꯤꯕ꯫ ꯑꯦꯛꯁꯇ꯭ꯔꯥ ꯄꯦꯀꯦꯠꯀꯤ ꯄꯣꯠ ꯆꯩ ꯍꯥꯞꯆꯤꯜꯂꯒ ꯊꯝꯃꯦꯕꯀꯣ꯫ ꯑꯗꯨꯒꯤꯅꯦ꯫ ꯑꯗꯣ ꯁꯤꯅꯤ, ꯁꯤꯁꯦ ꯖꯤꯔꯥ ꯔꯥꯏꯁ ꯑꯣꯏꯅ ꯇꯧꯒꯦꯅ ꯇꯧꯔꯤꯅꯦꯕꯀꯣ꯫ ꯂꯣꯏꯔꯦ꯫ ꯁꯤꯁꯦ ꯖꯤꯔꯥꯁꯦ ꯀꯩꯅꯣ ꯇꯧꯔꯦ꯫ ꯀꯦꯡꯒꯜꯂꯨ꯫ ꯍꯥ? ꯀꯦꯡꯒꯜꯂꯨ꯫ ꯇꯦꯡꯁꯟꯕ ꯀꯩꯅꯣ ꯇꯧꯔꯒꯦ꯫ ꯀꯩꯅꯣ ꯇꯧꯔꯦꯕꯅꯦ꯫ ꯃꯤ ꯃꯌꯥꯝꯒꯤ ꯑꯣꯏꯔꯕꯅꯤꯅ ꯇꯣꯉꯥꯟꯅ ꯁꯨꯃꯥꯏꯅ ꯖꯤꯔꯥꯁꯦ ꯇꯔꯀꯥ ꯇꯧꯔꯒ ꯍꯥꯞꯄꯦ꯫ ꯁꯤꯅ ꯁꯧꯕꯗ ꯆꯞ ꯆꯥꯔꯅꯤꯗ꯫ ꯆꯥꯔꯣꯏꯗ꯭ꯔꯣ? ꯑꯗꯣ ꯆꯞ ꯆꯥꯔꯅꯤ꯫ ꯍꯥꯎꯇ꯭ꯔꯗꯤ ꯆꯣꯛꯇꯣꯏꯅꯤꯅꯦ꯫ ꯃꯌꯥꯝ, ꯑꯉꯥꯡꯁꯨ ꯇꯨꯝꯃꯨꯗꯅ ꯑꯃꯨꯛ ꯍꯧꯒꯠꯂꯛꯑꯦ꯫ ꯑꯗꯣ ꯑꯩ ꯁꯤꯒꯩꯁꯦ ꯍꯤꯟꯖꯥꯡ ꯃꯍꯤ ꯍꯥꯞꯄꯦ꯫ ꯑꯩ ꯏꯇꯣꯝꯇꯅ ꯇꯧꯕꯅꯤꯅ ꯀꯦꯃꯦꯔꯥꯁꯤꯁꯨ ꯐꯖꯅ ꯍꯣꯜ ꯇꯧꯕ ꯉꯝꯗꯦꯕꯀꯣ꯫ ꯑꯗꯨꯅ ꯐꯖꯅ ꯀꯦꯞꯆꯔ ꯇꯧꯕ ꯉꯝꯗꯦ ꯃꯌꯥꯝ, ꯑꯗꯨꯒꯤ ꯋꯥꯔꯧꯅꯨ꯫ ꯉꯥꯏꯍꯥꯛꯇꯪ ꯂꯩꯔ ꯍꯧꯒꯠꯂꯛꯎ ꯌꯥꯗ꯭ꯔꯣ? ꯀꯩꯒꯤ ꯍꯧꯒꯠꯂꯛꯏꯅꯣ? ꯃꯌꯥꯝ ꯂꯣꯏꯁꯤꯜꯂꯛꯑꯝꯗꯥꯏ ꯃꯇꯝꯁꯤꯒ ꯑꯃꯨꯛ ꯏꯆꯥꯇꯣꯟꯁꯤ ꯑꯃꯨꯛ ꯍꯧꯒꯠꯄꯤꯔꯛꯑꯦ꯫ ꯑꯗꯨ ꯃꯥꯁꯦ ꯃꯅꯤꯡꯗ ꯂꯨꯍꯣꯡꯕ ꯑꯃ ꯇꯧꯋꯦꯕꯀꯣ꯫ ꯃꯅꯤꯡꯗ ꯍꯥꯏꯗꯤ ꯑꯩꯈꯣꯏꯒꯤ ꯂꯨꯍꯣꯡꯕꯒꯤ ꯍꯣꯜꯗꯣ, ꯃꯦꯔꯤꯖ ꯍꯣꯜꯗꯣ ꯑꯗꯨꯃꯥꯏꯅ ꯂꯩꯌꯦꯕ꯫ ꯑꯗꯣ ꯂꯨꯍꯣꯡꯕ ꯑꯃ ꯇꯧꯕꯗꯨꯅ ꯑꯉꯥꯡ ꯃꯌꯥꯝ, ꯃꯤ ꯃꯌꯥꯝ ꯂꯥꯡꯕꯗꯨꯅ ꯃꯥꯁꯦ ꯇꯨꯝꯕ ꯌꯥꯗ꯭ꯔꯕ, ꯑꯩꯒꯤ ꯔꯨꯝꯗꯩ ꯂꯥꯡꯕ ꯇꯥꯕ꯫ ꯑꯗꯨꯅ ꯂꯣꯏꯔꯝꯗꯥꯏ ꯍꯧꯒꯠꯂꯦ꯫ ꯃꯌꯥꯝ ꯍꯧꯖꯤꯛꯁꯨ ꯆꯥꯛ ꯆꯥꯗ꯭ꯔꯤꯌꯦ, ꯁꯟꯗꯥ ꯇꯥꯔꯦ꯫ ꯑꯩꯁꯨ ꯁꯨꯃꯥꯏꯅ ꯆꯥꯗꯕ ꯍꯧꯔꯒ ꯑꯗꯨꯝ ꯆꯥꯗ ꯁꯣꯔꯒ ꯇꯠꯇꯣꯔꯦ꯫ ꯑꯌꯨꯛꯇꯒꯤ ꯁꯨꯝ ꯆꯥꯗ꯭ꯔꯤꯌꯦ꯫ ꯑꯗꯣ ꯁꯤꯒꯤ ꯑꯉꯥꯡꯅ ꯑꯌꯨꯛ ꯉꯟꯇꯥꯗ ꯃꯥꯁꯦ ꯏꯔꯨꯊꯣꯛꯑꯦ, ꯑꯩꯁꯨ ꯑꯌꯨꯛ ꯉꯟꯇꯥꯅ ꯏꯔꯨꯊꯣꯛꯑꯕꯅꯦꯕꯀꯣ꯫ ꯑꯗꯣ ꯃꯉꯣꯟꯗ ꯍꯥꯏꯔꯒ ꯑꯩꯅ ꯙꯨꯞ ꯊꯥꯎꯃꯩ ꯊꯥꯍꯜꯂꯦ, ꯃꯁꯥꯅ ꯃꯥꯏ ꯃꯄꯣꯛ ꯅꯨꯃꯤꯠ ꯑꯣꯏꯕꯗꯨꯒ꯫ ꯑꯗꯣ ꯑꯩꯅ ꯍꯩꯔꯨꯛꯇꯣ ꯀꯠꯀꯦꯅ ꯇꯧꯕ, ꯁꯟꯗꯥ ꯋꯥꯏꯔꯝꯗ ꯀꯠꯂꯒꯦ, ꯂꯥꯏ ꯇꯤꯟꯁꯦ ꯁꯟꯗꯥ ꯋꯥꯏꯔꯝꯗ ꯈꯨꯔꯝꯃꯒꯦꯅ꯫ ꯑꯌꯨꯛꯇꯕꯨꯗꯤ ꯃꯥꯅ ꯈꯨꯔꯨꯝꯕꯗ ꯑꯗꯨꯝꯕꯨꯗꯤ ꯂꯥꯞꯅ ꯈꯨꯔꯝꯃꯕ, ꯑꯗꯨꯒ ꯈꯨꯔꯝꯒꯦꯅ ꯂꯥꯏ ꯈꯨꯔꯝꯒꯅꯤꯅ ꯈꯟꯕꯗꯨꯒ ꯑꯩꯁꯦ ꯈꯪꯗꯦ, ꯂꯥꯏ ꯈꯨꯔꯝꯒꯗꯕ ꯑꯣꯏꯗꯤ ꯆꯥꯛ ꯆꯥꯍꯟꯕ ꯈꯣꯠꯆꯟꯕꯁꯦ ꯈꯔ ꯇꯜꯂꯦꯕꯀꯣ꯫ ꯑꯗꯨꯅ ꯂꯥꯏꯁꯦ ꯁꯤ ꯂꯣꯏꯔꯒ ꯂꯥꯏꯁꯦ ꯈꯨꯔꯝꯗꯣꯏꯅꯤ, ꯁꯤꯁꯤꯗ ꯂꯣꯏꯗꯅ ꯂꯩꯔꯦ꯫ ꯑꯁꯤ ꯀꯨꯀꯔꯁꯦ ꯅꯜꯂꯤꯁꯤꯅ ꯃꯁꯤ ꯍꯋꯥꯏ ꯆꯅꯥ ꯇꯪꯈꯥꯏꯗꯣ ꯄꯤꯛ ꯊꯟ ꯌꯥꯎꯔꯦꯕꯀꯣ꯫ ꯑꯗꯣ ꯄꯤꯛ ꯊꯟ ꯌꯥꯎꯕꯅꯤꯅ ꯆꯥꯛꯀꯤ ꯀ꯭ꯋꯥꯟꯇꯤꯇꯤꯁꯤꯅ ꯌꯥꯝꯃꯦ, ꯑꯗꯨꯒ ꯁꯤꯒꯤ ꯀ꯭ꯋꯥꯟꯇꯤꯇꯤꯁꯤꯅ ꯌꯥꯝꯃꯦ, ꯑꯗꯨꯒ ꯆꯨꯜꯍꯥꯁꯤꯅ ꯃꯆꯥ ꯑꯣꯏꯕꯅꯤꯅꯅꯦ, ꯆꯦꯡ ꯆꯪꯒꯗ꯭ꯔꯥ ꯍꯥꯏꯅ ꯁꯨꯃꯥꯏꯅ ꯂꯩꯔꯝꯕꯗꯩ ꯑꯃꯨꯛꯀ ꯑꯃꯨꯛ ꯁꯨꯃꯥꯏꯅ ꯎꯜꯇꯥ ꯎꯞꯄ ꯌꯥꯏꯅꯗ꯭ꯔꯅꯦ, ꯑꯗꯨꯃꯥꯏꯅ ꯇꯧꯔ ꯌꯥꯏꯅꯤ꯫ ꯁꯤ ꯆꯅꯥꯒꯤ ꯀꯨꯀꯔꯁꯦ ꯊꯝꯃꯤꯅꯦꯕꯀꯣ꯫ ꯑꯗꯣ ꯋꯥꯕꯅ ꯁꯧꯍꯟꯕꯁꯨ꯫ ꯃꯍꯤ ꯂꯥꯡꯉꯕ ꯈꯪꯗꯦ ꯃꯌꯥꯝ꯫ ꯍꯣꯔꯦꯟ ꯆꯥꯛ ꯌꯦꯟꯁꯥꯡ ꯃꯌꯥꯝꯁꯦ ꯃꯤ ꯂꯥꯛꯑꯒ ꯆꯥꯕ ꯌꯥꯗ꯭ꯔꯗꯤ ꯆꯣꯞꯄꯦ꯫ ꯅꯪ ꯀꯩ ꯉꯟꯇꯥꯅ ꯍꯧꯒꯠꯂꯛꯏꯅꯣ ꯅꯪ? ꯇꯜꯂꯕ ꯅꯪ? ꯅꯪ ꯍꯣꯔꯦꯟ ꯀꯦꯛ ꯆꯥꯒꯗ꯭ꯔꯣ? ꯆꯥꯅꯤꯌꯦ? ꯀꯌꯥꯝ ꯆꯥꯎꯕ ꯆꯥꯗꯣꯏꯕ? ꯀꯌꯥꯝ ꯆꯥꯎ ꯆꯥꯗꯣꯏꯕ? ꯌꯥꯝ ꯇꯟꯕ꯭ꯔꯥ ꯅꯈꯨꯠꯇꯨꯕꯣ? ꯁꯨꯃꯥꯏꯅ ꯍꯥꯏꯗꯨꯕꯣ? ꯈꯤꯇꯪ ꯂꯥꯡꯉꯒ ꯁꯨꯃꯥꯏꯅꯒ ꯇꯤꯡꯊꯣꯛꯑꯒ ꯍꯥꯏꯕ ꯇꯟꯕ꯭ꯔꯣ? ꯑꯣꯏꯃꯥ꯫ ꯕꯥ꯫ ꯇꯟꯒꯅꯨ, ꯇꯟꯒꯅꯨ, ꯃꯤ ꯂꯥꯛꯑꯅꯤ, ꯇꯟꯒꯅꯨ꯫ ꯄꯅꯤꯔ ꯍꯥꯞꯆꯤꯜꯂꯒꯦ, ꯄꯅꯤꯔ ꯍꯥꯞꯆꯤꯜꯂꯒꯦ ꯃꯌꯥꯝ꯫ ꯃꯌꯥꯝꯁꯤꯒ ꯂꯩꯔꯦ ꯑꯗꯨ, ꯄꯅꯤꯔ ꯊꯣꯡꯗꯣ, ꯄꯅꯤꯔ ꯍꯥꯞꯄ ꯃꯇꯨꯡꯗ ꯈꯥꯡꯒ ꯄꯤꯛ ꯊꯟꯗꯣꯛꯈ꯭ꯔꯦ ꯈꯪꯕ꯭ꯔꯥ ꯃꯌꯥꯝ? ꯑꯗꯣ ꯃꯍꯤꯁꯦ ꯂꯥꯡꯉꯤ ꯍꯥꯏꯗꯣꯏꯔꯥ ꯀꯩ ꯍꯥꯏꯗꯣꯏꯕ ꯈꯪꯗꯦ ꯈꯪꯕ꯭ꯔꯥ? ꯑꯗꯨꯗꯣ ꯁꯦ ꯁꯧꯕꯁꯨ ꯉꯝꯗ꯭ꯔꯤꯕꯀꯣ꯫ ꯑꯁꯤ 2000ꯗ ꯊꯥꯏꯁꯦ ꯁꯤꯁꯤꯅ ꯂꯥꯁꯅꯦꯕ꯫ ꯁꯤꯒ ꯏꯟꯗꯛꯁꯟꯗ ꯇꯧꯕ ꯌꯥꯕꯅ ꯏꯟꯗꯛꯁꯟꯗ ꯇꯧꯔꯦ, ꯒ꯭ꯌꯥꯁꯇ ꯇꯧꯕ ꯌꯥꯕꯅ ꯒ꯭ꯌꯥꯁꯇ ꯇꯧꯔꯤꯅꯦꯕ꯫ ꯑꯗꯣ ꯁꯤꯅꯤ ꯑꯝꯇꯪ ꯁꯧꯔꯛꯑꯒꯗꯤ ꯃꯨꯊꯠꯂꯒꯦ ꯇꯧꯕ꯫ ꯃꯨꯜꯂꯕꯨꯗꯤ ꯃꯨꯜꯂꯕ ꯄꯣꯠ ꯉꯥꯛꯇꯅꯤ꯫ ꯑꯗꯨꯒ ꯍꯦ, ꯉꯁꯤꯗꯤ ꯑꯩꯒꯤ ꯏꯆꯥꯇꯣꯟꯁꯦ ꯇꯟꯖꯥ ꯆꯥꯅ ꯀꯦꯊꯈꯔꯦꯍꯦ ꯃꯌꯥꯝ꯫ ꯑꯗꯣ ꯉꯁꯤꯒꯤ ꯊꯕꯛꯁꯦ ꯂꯣꯏꯅ ꯂꯣꯏꯔꯒ ꯀꯩ ꯋꯥꯠꯂꯤ ꯍꯥꯏꯕꯗꯅꯦ, ꯄꯨꯔꯤ ꯍꯧꯅꯦꯅ ꯇꯧꯔꯤꯑꯕꯀꯣ꯫ ꯄꯨꯔꯤ ꯋꯥꯠꯂꯦꯕ꯫ ꯑꯗꯣ ꯄꯨꯔꯤꯁꯦ ꯑꯩꯅ ꯍꯧꯗꯣꯛꯑꯒꯦ ꯍꯥꯏꯁꯨꯅꯦ, ꯄꯨꯔꯤꯕꯨ ꯏꯪꯉ ꯄꯤꯖꯒꯗ꯭ꯔꯥ ꯁꯥ ꯁꯥ ꯄꯤꯖꯒꯅꯤ ꯍꯥꯏꯗꯣ ꯑꯩꯗꯤ ꯁꯤ ꯂꯣꯏꯔꯒ ꯐꯤꯔꯣꯟ ꯁꯦꯠꯇꯅ ꯂꯣꯏꯁꯟꯈ꯭ꯔꯅꯤ꯫ ꯑꯗꯣ ꯑꯩꯗꯤ ꯁꯥꯔꯤ ꯅꯨꯡꯔꯤ ꯁꯦꯠꯆꯜꯂꯒ ꯄꯨꯔꯤ ꯍꯧꯕꯗꯤ ꯉꯝꯃꯔꯣꯏꯕ꯫ ꯑꯗꯨꯅꯤ ꯁꯤꯁꯤꯅ ꯀꯣꯛ ꯃꯣꯏꯅ ꯍꯦꯜꯞ ꯇꯧꯕ ꯂꯥꯛꯀꯅꯤ ꯍꯥꯏꯕꯗꯣ ꯑꯩꯅ ꯑꯩ ꯀꯝꯐꯣꯔꯇꯦꯕꯜ ꯑꯣꯏꯔꯣꯏ ꯍꯥꯏꯅꯅꯦ ꯂꯥꯛꯀꯅꯣꯏꯅ ꯍꯥꯏꯔꯤꯅꯦꯕ꯫ ꯍꯥꯏꯗꯤ ꯂꯥꯛꯍꯟꯗ꯭ꯔꯦ꯫ ꯑꯩꯅ ꯑꯗꯨꯝ ꯊꯣꯡꯕ ꯊꯥꯛꯀꯗꯕꯗꯤ ꯑꯩꯅ ꯃꯌꯥꯝ ꯊꯣꯡ ꯊꯥꯛ ꯂꯣꯏꯔꯦꯅꯀꯣ꯫ ꯑꯗꯣ ꯃꯣꯏ ꯑꯗꯨꯝ ꯂꯥꯛꯁꯜꯂꯒ ꯑꯩꯅ ꯏꯆꯤꯟ ꯆꯤꯟꯒꯅꯦꯕ꯫ ꯍꯥꯏꯗꯤ ꯃꯤꯁꯤꯡꯗꯣ ꯀꯩꯅꯤ ꯍꯥꯏꯗꯤ ꯑꯗꯨꯝ ꯃꯃꯥꯟꯅꯕꯁꯤꯡꯅꯤꯅ ꯅꯨꯡꯉꯥꯏꯇꯦꯅꯀꯣ꯫ ꯑꯗꯣ ꯈꯪꯗꯦ, ꯄꯨꯡ 6ꯇ ꯂꯥꯛꯀꯅꯤꯕꯨꯗꯤ ꯍꯥꯏ, 6ꯇ ꯂꯥꯛꯑ ꯄꯨꯔꯤꯁꯦ ꯃꯣꯏꯅ ꯍꯧꯅꯤꯕꯨꯗꯤ ꯍꯥꯏꯕꯀꯣ꯫ ꯑꯗꯨꯝ ꯃꯄꯥꯟꯗ ꯂꯩꯕꯗꯤ ꯑꯗꯨꯝ ꯑꯃ ꯑꯃ ꯃꯇꯦꯡ ꯄꯥꯡꯉ ꯇꯧꯕꯕꯨꯗꯤ ꯇꯧꯅꯩꯌꯦꯕꯀꯣ꯫ ꯋꯥꯕꯅ ꯂꯣꯏꯔꯦ꯫ ꯆꯥꯇꯣꯟꯁꯦ ꯑꯩꯅ ꯄꯝꯃꯒ ꯍꯧꯖꯤꯛ ꯃꯇꯥꯡ ꯆꯥꯗꯅ ꯃꯥ ꯉꯁꯤ ꯀꯦꯊꯔꯦ ꯇꯧꯔꯤꯁꯦ꯫ ꯆꯥꯇꯣꯟ! ꯑꯣ ꯆꯥꯇꯣꯟ! ꯑꯣ ꯆꯥꯇꯣꯟ! ꯀꯦꯀꯦ ꯇꯧꯔꯣꯏꯗ꯭ꯔꯣ? ꯏꯁ, ꯀꯦꯀꯦ ꯇꯧꯔꯣꯏꯗ꯭ꯔꯣ? ꯃꯤꯆꯤ ꯑꯝꯇ ꯈꯠꯂꯣ ꯌꯦꯡꯒꯦ꯫ ꯑꯝꯇ ꯃꯤꯆꯤ ꯈꯠꯂꯣ꯫ ꯃꯤꯆꯤ ꯑꯝꯇ ꯈꯠꯂꯣꯁꯦ꯫ ꯑꯝꯇ ꯃꯤꯆꯤ ꯈꯠꯂꯣ꯫ ꯃꯤꯆꯤ ꯈꯠꯄꯒ ꯍꯩꯕꯅꯤꯁꯦ, ꯇꯜꯂꯦꯕ꯫